ꯍꯦꯜꯂꯣ ꯑꯦꯕ꯭ꯔꯤꯋꯥꯟ, ꯃꯌꯥꯝ ꯅꯨꯡꯉꯥꯏꯕꯤꯔꯤꯕꯣ? ꯉꯁꯤꯒꯤ ꯚꯤꯗꯤꯑꯣꯁꯤꯅ ꯑꯃꯨꯛ ꯑꯩꯈꯣꯏ ꯆꯤꯆꯦꯒꯤ ꯃꯥꯒꯤ ꯗꯤꯂꯤꯚꯔꯤ ꯗꯦꯠ ꯌꯧꯔꯛꯄꯒꯤ ꯑꯩꯈꯣꯏ ꯌꯨꯝꯗ ꯆꯥꯛꯀꯧꯕꯒꯤ ꯚꯤꯗꯤꯑꯣ ꯑꯣꯏꯗꯣꯏꯅꯦ꯫ ꯁꯨꯝ ꯃꯦꯃꯣꯔꯤ ꯑꯣꯏꯅꯕ ꯑꯩꯅ ꯃꯆꯦꯠ ꯃꯆꯦꯠ ꯁꯨꯝ ꯅꯝꯕꯗꯨꯅꯦꯕ꯫ ꯑꯗꯣ ꯅꯨꯡꯉꯥꯏꯒꯗ꯭ꯔꯥ ꯈꯪꯗꯦ, ꯃꯌꯥꯝ ꯄꯨꯟꯅ ꯑꯗꯨꯝ ꯌꯦꯡꯕꯤꯌꯣ꯫ ꯀꯦꯛ ꯃꯆꯥ ꯑꯃ ꯀꯛꯀꯦ ꯍꯥꯏꯅ ꯑꯃꯨꯛ ꯂꯩꯕ ꯂꯥꯛꯑꯦ ꯁꯤꯗꯒꯤ꯫ ꯁꯤ ꯂꯩꯔꯦ, ꯑꯩꯅ ꯁꯦꯝꯗꯕꯅꯤ ꯁꯤꯁꯨ꯫ ꯀ꯭ꯔꯤꯝ ꯈꯤꯇꯪ ꯋꯥꯠꯂꯦ꯫ ꯑꯗꯣ ꯀꯥꯏꯅꯣꯝꯗ ꯊꯅꯝꯒꯅꯤ꯫ ꯅꯪꯅ ꯁꯤꯗ ꯂꯩꯔꯦ ꯇꯨ꯫ ꯑꯗꯨꯅ ꯁꯔꯦꯡ ꯊꯣꯡꯕ, ꯁꯔꯦꯡ ꯊꯣꯡꯕ ꯂꯩꯔꯦ꯫ ꯍꯋꯥꯏ ꯀꯩꯀꯥ ꯑꯇꯣꯞꯄ ꯑꯁꯣꯝ ꯅꯥꯀꯟꯗ ꯂꯩ꯫ ꯆꯞ ꯃꯥ ꯆꯥꯅꯤ꯫ ꯑꯗꯒꯤ ꯀꯩ ꯋꯥꯠꯂꯤ? ꯁꯤꯅ ꯁꯒꯣꯜ ꯍꯋꯥꯏ ꯊꯣꯡꯕ, ꯁꯔꯦꯡ ꯏꯔꯣꯝꯕ ꯂꯩꯈꯔꯦ꯫ ꯂꯣꯏꯔꯦ꯫ ꯆꯩꯔꯥꯎꯕꯒꯤ ꯑꯩꯈꯣꯏ ꯆꯦꯒꯤ ꯊꯤꯟꯒꯗꯕ ꯃꯌꯥꯝꯗꯨ ꯁꯤ ꯂꯩꯔꯦ꯫ ꯁꯤ ꯃꯌꯥꯝꯁꯦ ꯄꯤꯔꯅꯤ꯫ ꯑꯩꯈꯣꯏ ꯗꯗꯥ ꯍꯣꯏ ꯃꯌꯥꯝꯒꯤ ꯄꯤꯗꯣꯏꯅꯤ꯫ ꯄꯨꯂꯞ ꯄꯥꯏꯔꯒꯦꯁꯦ, ꯈꯨꯠꯅ ꯑꯃꯃꯝ ꯄꯤꯔꯣ꯫ ꯁꯤꯗ ꯊꯝꯃꯒ ꯄꯤꯔꯣ꯫ ꯁꯤ ꯅꯅꯦ ꯇꯣꯝꯕꯤ꯫ ꯈꯟꯅꯔꯣ, ꯈꯟꯅꯔꯣ꯫ ꯑꯩꯗꯤ ꯀꯦꯃꯦꯔꯥꯃꯦꯟ ꯑꯣꯏꯅ ꯑꯗꯨꯝ ꯂꯩꯖꯔꯒꯦ꯫ ꯏꯆꯥ ꯅꯦꯅꯦꯗꯤ? ꯑꯩ ꯀꯦꯃꯦꯔꯥꯃꯦꯟ ꯑꯣꯏꯅ ꯂꯩꯖꯔꯒꯦ꯫ ꯀꯅꯥ ꯀꯅꯥꯅꯣ ꯇꯧꯔꯤ ꯃꯌꯥꯝꯁꯦ? ꯈꯪꯗꯦ꯫ ꯑꯩꯈꯣꯏ ꯆꯦꯒꯤ ꯑꯍꯥꯟꯕ ꯆꯩꯔꯥꯎꯕꯒꯤ, ꯏꯆꯥ ꯂꯥꯛ ꯂꯩꯔꯝꯃꯦ꯫ ꯏꯆꯥ ꯎꯗ꯭ꯔꯤꯅꯦ꯫ ꯌꯥꯔꯕꯣ? ꯑꯃꯨꯛ ꯊꯤꯜꯂꯨꯈꯤꯒꯦ꯫ ꯑꯩꯈꯣꯏ ꯗꯗꯥ ꯍꯣꯏ ꯃꯌꯥꯝꯒꯤ, ꯑꯩꯈꯣꯏ ꯆꯦꯒꯤ ꯊꯤꯟꯕ ꯑꯃꯨꯛ ꯆꯠꯂꯨꯈꯤꯒꯦ꯫ ꯑꯩ ꯉꯁꯥꯏ ꯃꯣꯏ ꯂꯥꯛꯄꯗ ꯅꯝꯍꯧꯗ꯭ꯔꯦ, ꯑꯩ ꯃꯊꯛꯇ ꯂꯩꯔꯨꯕꯒꯤ꯫ ꯊꯤꯜꯂꯨꯔꯁꯦ꯫ ꯑꯉꯥꯡ ꯀꯣꯔꯧꯉꯥꯟꯕ ꯂꯩꯕꯅꯦ꯫ ꯑꯉꯥꯡ ꯊꯣꯛꯈꯤꯅꯤꯅ ꯂꯣꯜꯂꯤ ꯑꯣꯏꯔꯝꯅꯤ꯫ ꯑꯩꯈꯣꯏ ꯅꯦꯝꯕꯤ ꯍꯣꯏ ꯂꯩꯕ꯭ꯔꯣ? ꯅꯦꯝꯕꯤ ꯂꯥꯛꯑꯣ꯫ ꯁꯦꯁ, ꯃꯥꯃꯅꯤ꯫ ꯁꯦ, ꯁꯦ꯫ ꯏꯅꯝꯃ ꯆꯠꯈ꯭ꯔꯕꯣ? ꯑꯗꯩ ꯆꯦ ꯁꯤꯅ ꯅꯣꯏ ꯇꯥꯇꯣꯟꯒꯤ꯫ ꯑꯣ, ꯍꯣꯏ, ꯍꯣꯏ, ꯐꯔꯦ, ꯄꯤꯔꯦ꯫ ꯌꯥꯔꯦ꯫ ꯅꯪꯅ ꯑꯉꯧꯕꯅꯤ ꯈꯪꯗꯦ, ꯅꯪꯒꯤ ꯐꯤꯗꯨ ꯌꯥꯒꯗ꯭ꯔꯥ ꯈꯪꯗꯦ, ꯃꯥ ꯂꯩꯔꯤꯁꯦ꯫ ꯅꯥꯎꯆꯥꯗꯤ ꯑꯉꯧꯕꯅ ꯈꯔ ꯄꯛꯆꯒꯜꯂꯦ꯫ ꯌꯥꯔꯦ, ꯌꯥꯎꯔꯦ, ꯑꯗꯒꯤ ꯏꯕꯣꯝꯆꯥꯒꯤꯁꯨ ꯂꯩꯔꯦ꯫ ꯑꯗꯨ ꯇꯧꯔ ꯄꯨꯈꯝꯗ꯫ ꯌꯥꯔꯦ, ꯌꯥꯎꯗ꯭ꯔꯁꯨ ꯌꯥꯔꯕꯣ? ꯑꯣꯏꯖꯔꯒꯦ ꯍꯥꯏꯌꯨꯅꯦ꯫ ꯁꯦ, ꯁꯤꯅ ꯑꯩꯈꯣꯏ ꯀꯀꯥꯒꯤ ꯊꯤꯟꯕ ꯂꯥꯛꯏꯅꯤ꯫ ꯀꯥꯔꯖꯦꯟ ꯂꯥꯛꯑꯣ꯫ ꯐꯥꯔꯁ, ꯑꯍꯥꯟꯕ ꯑꯩꯈꯣꯏ ꯆꯦꯒꯤ꯫ ꯈꯔ ꯀꯦꯔꯛꯀꯦꯔꯣ ꯀꯥꯔꯖꯦꯟ, ꯈꯤꯇꯪ ꯐꯖꯅꯕ? ꯍꯣꯏꯗ, ꯌꯥꯔꯦꯗ꯫ ꯍꯣꯏ, ꯑꯗꯨꯗꯤ ꯑꯩ ꯁꯣꯝ ꯅꯥꯀꯟꯗꯒꯤ ꯚꯤꯗꯤꯑꯣ ꯅꯝꯖꯔꯛꯀꯦ꯫ ꯉꯁꯤꯔꯣ? ꯉꯁꯤꯕꯣ? ꯑꯣ꯫ ꯍꯣꯏ, ꯉꯥꯏꯍꯥꯛ ꯐꯝꯃꯣꯏ꯫ ꯅꯨꯡꯁꯤꯗ꯭ꯔꯣ? ꯁꯦ, ꯁꯤꯅ ꯑꯩꯈꯣꯏ ꯗꯣꯝꯆꯥꯅ ꯍꯥꯞꯄꯤꯕ ꯄꯣꯠ ꯆꯩ ꯃꯌꯥꯝ꯫ ꯀꯃꯥꯏꯅ ꯍꯥꯏꯁꯤꯒꯦ? Happy mom to be ꯍꯥꯏꯁꯤꯔꯥ? ꯑꯩꯁꯨ ꯈꯪꯗꯦ꯫ ꯁꯦ꯫ ꯃꯉꯣꯟꯗ ꯍꯥꯟꯅ ꯎꯠꯂꯣ꯫ Happy mom to be. ꯂꯥꯛꯑꯣ, ꯊꯝꯃꯒ ꯀꯛꯑꯁꯦ꯫ ꯑꯗꯨꯗꯤ ꯁꯤ ꯉꯥꯛꯇꯪ, ꯁꯅꯥꯊꯣꯏ ꯆꯥꯛꯁꯦ ꯀꯔꯝꯕ ꯑꯣꯏꯅꯣ? ꯑꯩ ꯈꯪꯗꯦ, ꯇ꯭ꯔꯥꯟꯁꯐꯔ ꯇꯧꯁꯟꯕ꯫ ꯁꯤꯁꯦ? ꯑꯗꯨ ꯆꯥꯛ ꯁꯤ ꯉꯥꯛꯇꯪ꯫ ꯉꯥꯛꯇꯪ ꯂꯧꯊꯣꯛꯀꯦꯕ꯫ ꯁꯨꯃꯥꯏꯅ ꯉꯥꯛꯇꯪ ꯂꯧꯊꯣꯛꯑꯒꯦꯕ ꯑꯗꯨꯗꯤ꯫ ꯆꯥꯛ ꯀꯧꯕꯤꯕꯒꯤꯅꯦ ꯀꯦꯛ ꯑꯃ ꯀꯛꯍꯟꯗꯣꯏꯕ꯫ ꯃꯃꯥꯡ Moms to be. ꯑꯣ, ꯁꯣꯝ ꯅꯥꯀꯟ ꯐꯝꯗꯣꯏꯔꯣ? ꯑꯗꯨꯗꯤ ꯃꯃꯥꯏ ꯑꯃꯨꯛ ꯂꯩꯊꯣꯔꯛꯀꯦ꯫ ꯉꯥꯏꯈꯣꯀꯣ꯫ ꯑꯩꯁꯦ ꯀ꯭ꯂꯤꯞꯁꯤꯗ꯫ ꯑꯩ ꯎꯔꯅꯤ꯫ ꯁꯦ꯫ ꯀꯦꯛꯀꯁꯦ ꯆꯥꯅꯕ꯫ ꯅꯪ ꯆꯥꯗꯣꯏꯔꯣ? ꯑꯦ, ꯂꯥꯛ꯫ ꯀꯛꯑꯒꯦ ꯑꯗꯨꯗꯤ꯫ ꯍꯣꯏ, ꯍꯣꯏ, ꯀꯛꯄꯤꯔꯣ, ꯀꯛꯄꯤꯔꯣ꯫ God bless you. Bless you ꯀꯥꯏꯅꯀꯣ꯫ ꯑꯩꯈꯣꯏꯁꯦ ꯕꯔꯊꯗꯦ ꯇꯧꯕꯗꯨ ꯍꯥꯏ꯫ ꯁꯤꯐꯧꯗ ꯀꯣꯔꯧ ꯌꯥꯎꯍꯧꯗꯕꯩ ꯐꯅ ꯀꯨꯏꯅ ꯂꯣꯠ ꯌꯥꯏꯅꯦ꯫ ꯀꯣꯔꯧ ꯀꯦꯛꯇ ꯆꯠꯈ꯭ꯔꯦ꯫ ꯅꯨꯡꯉꯥꯏꯇꯦꯗ꯫ ꯌꯥꯔꯅꯤ꯫ ꯑꯗꯨꯒ ꯅꯪ ꯆꯥꯖꯔꯣ, ꯑꯩꯈꯣꯏꯗꯤ ꯆꯥꯛ ꯆꯥ ꯇꯣꯛꯑ ꯆꯥꯅꯤ꯫ ꯅꯤꯍꯥ ꯄꯤꯖꯧ꯫ ꯅꯤꯍꯥ ꯄꯤꯖꯒꯦꯁꯦ꯫ ꯅꯪ ꯍꯥꯟꯅ ꯈꯣꯛꯑꯣ꯫ ꯅꯪ ꯍꯥꯟꯅ ꯈꯣꯛꯑꯣ꯫ ꯍꯣꯏ, ꯁꯦ꯫ ꯍꯥꯎꯋꯦ, ꯍꯥꯎꯋꯦ꯫ ꯍꯥꯎꯕ꯭ꯔꯥ? ꯃꯦꯡꯒꯣ ꯐ꯭ꯂꯦꯚꯔ꯫ ꯅꯤꯍꯥ ꯂꯥꯎ꯫ ꯅꯤꯍꯥ ꯆꯥꯎ, ꯅꯤꯍꯥ꯫ ꯅꯤꯍꯥ ꯆꯥꯔꯣ, ꯄꯥꯏꯔꯣ, ꯄꯥꯏꯔꯣ, ꯄꯥꯏꯔꯣ꯫ ꯑꯁ, ꯗꯝꯒꯤ꯫ ꯁꯦ, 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 ꯄꯨꯔꯣ, ꯄꯥꯏꯔꯣ, ꯁꯦ꯫ ꯃꯥꯒꯤ ꯐ꯭ꯔꯨꯠ ꯁꯂꯥꯗꯀ ꯄꯨꯟꯅ ꯍꯥꯞꯄꯤꯒꯦ꯫ ꯍꯥꯞꯄꯤꯌꯣ꯫ ꯃꯥ ꯆꯥꯛ ꯆꯥꯔꯕꯅꯤꯅ ꯃꯥꯒꯤꯗꯣ꯫ ꯍꯥꯎꯋꯦ, ꯍꯥꯎꯋꯦ꯫ ꯆꯥꯛ ꯇꯣꯛꯑ ꯆꯥꯒꯦ꯫ ꯆꯥꯛ ꯇꯣꯛꯑꯒ ꯆꯥꯁꯦ ꯐꯖꯅ꯫ ꯀꯩ ꯍꯥꯏꯔꯛꯑꯣ, ꯀꯩ ꯍꯔꯥꯎꯔꯕ? ꯍꯔꯥꯎꯔꯦ꯫ ꯕꯦꯛꯒ꯭ꯔꯥꯎꯟꯁꯦ ꯈꯤꯇꯪꯗꯤ ꯌꯥꯗ꯭ꯔꯦ ꯃꯌꯥꯝ꯫ ꯑꯃ ꯁꯨꯃꯥꯏꯅ ꯌꯥꯅꯕꯤꯗꯣ ꯌꯣꯜꯍꯧꯗ꯭ꯔꯦ꯫ ꯂꯣꯏꯈ꯭ꯔꯦꯅ ꯂꯩꯔꯝꯗ꯭ꯔꯦ꯫ ꯑꯗꯣ ꯌꯥꯔꯦ꯫ ꯑꯗꯣ ꯃꯌꯥꯝ, ꯀꯩꯅꯣ ꯇꯧꯔꯦ, ꯑꯩꯈꯣꯏ ꯉꯁꯥꯏ ꯑꯩꯈꯣꯏ ꯆꯦ ꯍꯣꯏ ꯃꯣꯏ ꯂꯥꯛꯑꯝꯕꯒꯤꯗꯣ, ꯑꯗꯨꯗ ꯀꯩꯀꯩ ꯂꯣꯏꯁꯟꯕ ꯂꯣꯏꯔꯒ ꯑꯩꯁꯨ ꯋꯥꯗꯅ ꯚꯤꯗꯤꯑꯣꯁꯦ ꯑꯗꯨꯝ ꯃꯈꯥ ꯐꯖꯅ ꯅꯝꯕ ꯐꯪꯗ꯭ꯔꯦ, ꯑꯗꯨꯝ ꯊꯕꯛ ꯀꯩꯀꯥ ꯃꯌꯥꯝ ꯇꯧꯈ꯭ꯔꯦꯕꯀꯣ꯫ ꯑꯗꯨꯅ ꯍꯧꯖꯤꯛ ꯅꯨꯡꯗꯥꯡꯒꯤ ꯑꯃꯨꯛ ꯊꯕꯛ ꯀꯩꯀꯥ ꯃꯌꯥꯝ ꯂꯣꯏꯁꯟꯕ ꯂꯣꯏꯔꯦ꯫ ꯂꯣꯏꯔꯒ ꯍꯧꯖꯤꯛ ꯑꯩ ꯉꯁꯥꯏ ꯑꯩ ꯄꯥꯔꯁꯦꯜ ꯑꯃ ꯌꯧꯔꯛꯄ, ꯑꯗꯣ ꯁꯨꯝ ꯑꯟꯕꯣꯛꯁꯤꯡ ꯀꯩꯀꯥ ꯇꯧꯕꯗꯣ, ꯑꯗꯨꯁꯨ ꯃꯆꯦꯠ ꯑꯃ ꯁꯨꯝ ꯌꯥꯝ ꯍꯥꯞꯅꯤꯡꯕ꯫ ꯑꯗꯨꯗꯨꯒꯤꯅꯦ ꯑꯩꯒꯤ ꯅꯥꯏꯀꯥꯗꯒꯤ ꯀꯩꯅꯣ, ꯄꯥꯔꯁꯦꯜ ꯈꯔ ꯌꯧꯔꯛꯑꯦ꯫ ꯑꯩꯅ ꯄꯣꯠ ꯈꯔ ꯀꯛꯈꯤꯕꯅꯦꯕ, ꯑꯗꯣ ꯁꯤꯁꯦ ꯑꯟꯕꯣꯛꯁ ꯇꯧꯃꯤꯟꯅꯔꯁꯦ꯫ So excited! ꯀꯥꯇꯤ ꯂꯧꯈꯤꯒꯦ꯫ ꯑꯗꯨꯅꯤ ꯃꯌꯥꯝ, ꯑꯗꯣ ꯃꯌꯥꯝ ꯑꯗꯨꯝ ꯀꯃꯥꯏ ꯀꯃꯥꯏꯅ ꯂꯩꯅꯔꯤꯒꯦ ꯑꯩꯒꯤ ꯚ꯭ꯌꯨꯋꯔꯁ ꯃꯌꯥꯝ? ꯑꯩꯅ ꯃꯌꯥꯝꯗ ꯑꯃ ꯃꯌꯥꯝꯅꯁꯨ ꯁꯥꯎꯅꯤꯡꯉꯝꯃꯅꯤ, ꯑꯩꯅ ꯒꯤꯐ ꯑꯋꯦ ꯇꯧꯒꯅꯤ ꯇꯧꯔꯝꯕꯗꯣ, ꯑꯗꯨ ꯑꯩ ꯒꯤꯐ ꯑꯋꯦ ꯇꯧꯖꯔꯛꯀꯦꯕꯀꯣ꯫ ꯁꯣꯏꯗꯅ ꯇꯧꯔꯛꯀꯦ꯫ ꯍꯧꯖꯤꯛꯁꯦ ꯑꯩ ꯑꯦꯛꯖꯥꯝ ꯂꯩꯕ, ꯑꯗꯨꯒꯤ ꯑꯦꯛꯖꯥꯝ ꯂꯩꯕꯒꯤ ꯀꯩꯅꯣ ꯇꯧꯕ ꯌꯥꯗ꯭ꯔꯕ, ꯍꯥꯏꯗꯤ ꯑꯩꯁꯦ ꯑꯇꯣꯞꯄ ꯑꯃꯠꯇ, ꯍꯥꯏꯗꯤ ꯊꯕꯛ ꯑꯣꯏꯒꯦꯔꯥ ꯑꯃ ꯑꯣꯏꯒꯦꯔꯥ ꯑꯇꯣꯞꯄ ꯑꯝꯇ ꯇꯧꯕ ꯉꯝꯗꯕ, ꯁꯪꯗꯕ ꯑꯣꯏꯔꯦꯕ ꯍꯧꯖꯤꯛꯁꯦ꯫ ꯑꯗꯨꯝ ꯂꯥꯏꯕ꯭ꯔꯦꯔꯤ ꯆꯠꯄ, ꯊꯕꯛ ꯀꯩꯀꯥ ꯇꯧꯕꯗ꯫ ꯑꯗꯨꯒꯤꯅꯦ꯫ ꯃꯌꯥꯝ, ꯍꯧꯖꯤꯛꯀꯤꯗꯣ ꯑꯩꯁꯦ ꯚꯤꯗꯤꯑꯣ ꯅꯝꯃꯛꯑꯀꯥꯟꯗ ꯑꯩꯒꯤ ꯁ꯭ꯇꯣꯔꯦꯖꯁꯦ ꯍꯦꯛꯇ ꯃꯇꯣꯝꯇ ꯐꯨꯜ ꯑꯣꯏꯔꯛꯑꯦꯕ, ꯑꯃꯨꯛ ꯑꯣꯏ ꯂꯩꯔꯝꯃꯤꯅꯦ꯫ ꯑꯗꯨꯗꯨꯒꯤ ꯀꯛꯊꯠꯂꯒ ꯁꯦꯝꯃꯨꯏꯅꯦ꯫ ꯑꯗꯣ ꯑꯩꯒꯤ ꯄꯣꯠ ꯃꯌꯥꯝꯁꯦ ꯂꯧꯊꯣꯔꯛꯑꯒꯦ꯫ ꯄꯣꯠ ꯃꯌꯥꯝꯁꯦ ꯀꯩ ꯍꯥꯏ, ꯌꯥꯝ ꯌꯥꯝꯕ ꯅꯠꯇꯦ꯫ ꯁ꯭ꯀꯤꯟ ꯀꯦꯌꯔ ꯉꯥꯛꯇꯅꯦ ꯁꯤꯁꯦ꯫ ꯑꯩ ꯍꯟꯗꯛꯇꯤ ꯈꯔ ꯇꯧꯔꯒꯦ ꯈꯜꯂꯦ ꯁ꯭ꯀꯤꯟ ꯀꯦꯌꯔꯁꯦ꯫ ꯁꯤꯒꯤ ꯑꯍꯥꯟꯕꯩꯁꯦ, ꯁꯤꯁꯦ ꯃꯊꯪ ꯃꯊꯪ ꯎꯠꯂꯛꯀꯦ꯫ ꯑꯍꯥꯟꯕꯗ ꯇꯨ ꯑꯩꯒꯤ, ꯈꯨꯠꯅ ꯁꯨꯃꯥꯏꯅ ꯇꯧꯗꯥꯏꯅꯦ꯫ ꯃꯣꯏꯁꯆꯔꯥꯏꯖꯔ ꯂꯩꯔꯦ꯫ ꯁꯤ ꯃꯣꯏꯁꯆꯔꯥꯏꯖꯔꯁꯦ ꯑꯩ ꯑꯃꯨꯛ ꯐꯥꯎ ꯁꯤꯖꯤꯟꯅꯗ꯭ꯔꯤꯕꯀꯣ꯫ ꯑꯗꯣ ꯕꯥꯏꯑꯣꯗꯔꯃꯥꯒꯤ ꯑꯣꯏꯗꯣꯏꯅꯦ꯫ ꯑꯗꯣ ꯁꯤꯁꯦ ꯅꯣꯔꯃꯦꯜ ꯇꯨ ꯗ꯭ꯔꯥꯏ ꯁ꯭ꯀꯤꯟ ꯍꯥꯏꯌꯦ꯫ ꯑꯗꯣ ꯑꯩ ꯇ꯭ꯔꯥꯏ ꯇꯧꯔꯒ ꯑꯜꯇ꯭ꯔꯥ ꯅꯔꯤꯁꯤꯡ ꯃꯣꯏꯁꯆꯔꯥꯏꯖꯤꯡ ꯀ꯭ꯔꯤꯝ ꯍꯥꯏꯕꯀꯣ, ꯁꯨꯝ ꯍꯥꯏꯗꯤ ꯁ꯭ꯀꯤꯟ ꯍꯥꯏꯗ꯭ꯔꯦꯁꯟ ꯀꯩꯀꯥ ꯄꯤꯕꯗꯣ ꯑꯗꯨ ꯄꯤ ꯍꯥꯏ꯫ ꯑꯗꯣ ꯌꯦꯡꯉꯒꯦ ꯁꯤꯁꯦ꯫ ꯑꯗꯣ ꯃꯌꯥꯝꯅꯁꯨ ꯁꯖꯦꯁ ꯇꯧꯕꯤꯔꯝꯃꯣ꯫ ꯑꯩꯒꯤ ꯃꯥꯏꯁꯦ ꯌꯥꯝ ꯗ꯭ꯔꯥꯏ ꯑꯣꯏꯌꯦ, ꯑꯗꯨꯒ ꯄꯤꯒꯃꯦꯟꯇꯦꯁꯟꯒꯨꯝꯕ ꯃꯌꯥꯝ ꯂꯩꯌꯦꯕꯀꯣ꯫ ꯑꯗꯣ ꯐꯒꯗ꯭ꯔꯥ ꯈꯪꯗꯦ, ꯑꯗꯨꯝ ꯃꯌꯥꯝꯅꯁꯨ ꯁꯖꯦꯁ ꯇꯧꯕꯤꯔꯛꯑꯣ꯫ ꯁꯤ ꯃꯣꯏꯁꯆꯔꯥꯏꯖꯔꯁꯤꯃꯗꯤ ꯁꯤꯖꯤꯟꯅꯔꯒ ꯇ꯭ꯔꯥꯏ ꯇꯧꯔꯒ ꯑꯩꯅꯁꯨ ꯃꯌꯥꯝꯗ ꯍꯥꯏꯖꯔꯛꯀꯦ ꯑꯗꯨꯝ ꯅꯨꯡꯉꯥꯏ ꯅꯨꯡꯉꯥꯏꯇꯦ꯫ ꯑꯗꯣ ꯁꯤꯁꯤꯅ ꯃꯤꯅꯤꯃꯦꯂꯤꯁꯀꯤ ꯀꯩꯅꯣ, ꯁꯤꯔꯝ ꯑꯣꯏꯗꯣꯏꯅꯦꯕꯀꯣ, ꯐꯦꯁ ꯁꯤꯔꯝ꯫ ꯁꯤ ꯃꯤꯅꯤꯃꯦꯂꯤꯁꯀꯤꯁꯦ ꯑꯩꯅ ꯂꯧꯔꯤꯁꯦ ꯑꯜꯐꯥ ꯑꯔꯕꯨꯇꯤꯟ ꯀꯩꯅꯣꯒꯤꯅꯦꯕ, ꯄꯤꯒꯃꯦꯟꯇꯦꯁꯟ ꯀꯩꯀꯥ ꯑꯩꯅ ꯍꯧꯖꯤꯛ ꯍꯥꯏꯕꯗꯣ ꯃꯌꯥꯝ ꯂꯩꯕꯗꯣ, ꯑꯗꯨꯗꯨꯒꯤ ꯐꯅꯕ ꯀꯩꯅꯣ ꯑꯣꯏꯗꯣꯏꯅꯦ, ꯁꯤꯔꯝ ꯑꯣꯏꯗꯣꯏꯅꯦ꯫ ꯑꯗꯣ ꯁꯤꯁꯨ ꯇ꯭ꯔꯥꯏ ꯇꯧꯔꯒꯦ꯫ ꯁꯤꯁꯨ ꯑꯩꯒꯤ ꯐꯥꯔꯁ ꯇꯥꯏꯝ ꯌꯨꯁ ꯇꯧꯕ ꯑꯣꯏꯗꯣꯏꯅꯦ꯫ ꯑꯗꯨꯅ ꯐꯕ꯭ꯔꯥ ꯌꯦꯡꯉꯒꯦ꯫ ꯁꯤꯁꯤꯗꯤ ꯃꯣꯏꯒꯤ ꯇ꯭ꯔꯥꯌꯦꯜ ꯄꯦꯛ ꯍꯥꯞꯄꯗꯣ ꯃꯥꯜꯂꯦ꯫ ꯁꯤꯕꯨ ꯀꯩꯅꯣ? ꯁꯟꯁꯀ꯭ꯔꯤꯟ ꯑꯣꯏꯗꯣꯏꯅꯦ, ꯃꯣꯏꯒꯤ ꯁꯨꯝ ꯀꯩꯅꯣ ꯑꯣꯏꯕꯗꯣ, ꯐ꯭ꯔꯤꯕꯤꯁꯀꯨꯝꯕ ꯍꯥꯞꯄꯗꯣ꯫ ꯑꯗꯨꯒ ꯁꯤꯁꯤꯅ ꯑꯩꯒꯤ ꯐꯦꯁ ꯃꯥꯛꯁ꯫ ꯐꯦꯁ ꯃꯥꯛꯁꯁꯦ ꯑꯩꯅ ꯁꯤꯠ ꯃꯥꯛꯁꯇꯣ ꯑꯗꯨꯗ ꯑꯣꯏꯅ ꯂꯧꯕꯅꯦꯕ꯫ ꯁꯤꯒꯤꯁꯦ ꯑꯩ ꯃꯃꯥꯡꯗꯁꯨ ꯑꯗꯨꯝ ꯁꯤꯖꯤꯟꯅꯩ, ꯌꯥꯝ ꯅꯨꯡꯉꯥꯏꯕꯅꯦꯕ ꯁꯤꯒꯤ ꯀꯩꯅꯣꯁꯤꯡꯁꯦ ꯁꯤꯖꯤꯟꯅꯕ꯫ ꯇꯣ ꯃꯌꯥꯝ꯫ ꯇꯨ ꯃꯌꯥꯝ ꯁꯤꯁꯦ ꯑꯣꯏꯗꯣꯏꯅꯦ꯫ ꯁꯤꯁꯤꯅ ꯀꯣꯂꯥꯖꯦꯟꯒꯤ, ꯔꯦꯗ ꯋꯥꯏꯟ ꯑꯦꯟ ꯀꯣꯂꯥꯖꯦꯟ ꯍꯥꯏꯁꯦ ꯁꯤ ꯑꯣꯏꯗꯣꯏꯕ꯫ ꯑꯗꯨꯒ ꯁꯤꯁꯤꯅ, ꯁꯤ ꯑꯅꯤ ꯑꯃ ꯂꯩꯔꯦ꯫ ꯁꯤꯁꯤꯅ ꯁ꯭ꯀꯤꯟ ꯍꯥꯏꯗ꯭ꯔꯦꯁꯟꯒꯤ ꯔꯦꯗꯤꯌꯟ ꯑꯦꯟ ꯍꯥꯏꯗ꯭ꯔꯦꯇꯦꯗ ꯁ꯭ꯀꯤꯟ ꯑꯣꯏꯅꯕ ꯑꯣꯏꯗꯣꯏꯕ ꯁꯤꯁꯦ꯫ ꯃꯌꯥꯝ ꯌꯥꯝ ꯁꯤꯖꯤꯟꯅꯕꯗꯣ꯫ ꯑꯗꯣ ꯁꯤꯁꯤꯡꯁꯤꯅꯦ ꯀꯣꯔꯤꯌꯥꯒ ꯊꯥꯏ꯫ ꯑꯁꯦꯡꯕꯒꯤ ꯀꯣꯔꯤꯌꯥꯒꯤ ꯑꯣꯏꯖꯥꯠꯂꯣ? ꯈꯪꯗꯦꯗ꯫ ꯊꯝꯅꯦꯜꯒꯤ ꯑꯣꯏꯅꯕ꯫ ꯁꯤ ꯂꯩꯔꯦ꯫ ꯌꯥꯝ ꯌꯥꯝꯕ ꯅꯠꯇꯦ, ꯁꯤ ꯈꯛꯇꯅꯦ ꯑꯩꯅ ꯍꯧꯖꯤꯛ ꯂꯩꯔꯤꯗꯣ, ꯃꯣꯏꯆꯔꯥꯏꯖꯔ ꯀꯩꯀꯥ, ꯑꯗꯒꯤ ꯁꯤꯒꯤ ꯁꯦꯔꯝ꯫ ꯑꯩ ꯑꯇꯣꯞꯄꯁꯨ ꯍꯥꯟꯅ ꯃꯌꯥꯝ ꯁꯤꯖꯤꯟꯅꯩꯌꯦ꯫ ꯑꯗꯣ ꯁꯤꯖꯤꯟꯅꯕꯗꯣ ꯍꯥꯏꯗꯤ ꯁꯨꯝ ꯇ꯭ꯔꯥꯏ ꯇꯧꯔ ꯌꯦꯡꯒꯦ ꯇꯧꯅꯦ ꯃꯈꯜ ꯃꯈꯜ꯫ ꯀꯩꯒꯤꯅꯣꯗ ꯑꯩꯒꯤ ꯁ꯭ꯀꯤꯟꯁꯦ ꯌꯥꯝꯅ ꯐꯕ ꯁ꯭ꯀꯤꯟ ꯇꯥꯏꯞꯇꯣ ꯑꯣꯏꯗꯦꯕꯀꯣ꯫ ꯑꯗꯨꯗꯨꯒꯤ ꯁꯤ ꯃꯌꯥꯝꯁꯦ ꯁꯤꯖꯤꯟꯅꯔꯒ ꯐꯕ꯭ꯔꯥ ꯌꯦꯡꯒꯦ ꯇꯧꯕꯅꯦ꯫ ꯁꯤꯁꯦ ꯊꯝꯖꯤꯜꯂꯒꯦ꯫ ꯑꯃꯃꯝꯇꯪ ꯁꯤꯖꯤꯟꯅꯅꯕ ꯊꯝꯖꯤꯟꯒꯦ꯫ ꯑꯗꯨꯅꯤ ꯃꯌꯥꯝ, ꯂꯣꯏꯔꯦ ꯍꯧꯖꯤꯛ ꯑꯩꯒꯤ ꯁ꯭ꯀꯤꯟ ꯀꯦꯌꯔꯒꯤ ꯄꯣꯠ ꯑꯟꯕꯣꯛꯁꯤꯡ ꯇꯧꯕ꯫ ꯂꯩꯔꯦ꯫ ꯑꯗꯣ ꯍꯧꯖꯤꯛꯁꯦ ꯃꯈꯥ ꯇꯥꯕꯁꯤꯗꯤ ꯑꯩ ꯀꯩꯅꯣꯒꯤ, ꯄꯣꯂꯤꯇꯤꯒꯤ ꯇꯣꯄꯤꯛꯁ ꯈꯔ ꯔꯤꯚꯤꯖꯟ ꯇꯧꯒꯗꯕ ꯂꯩ꯫ ꯑꯗꯨ ꯄꯣꯂꯤꯇꯤꯒꯤꯗꯨꯃ ꯇꯧꯊꯣꯛꯑꯅꯤ꯫ ꯑꯗꯨ ꯇꯧꯊꯣꯛꯄ ꯂꯣꯏꯔꯒ ꯇꯨꯝꯃꯅꯤ꯫ ꯑꯗꯨꯒ ꯍꯌꯦꯡꯁꯦ ꯑꯩ ꯂꯥꯏꯕ꯭ꯔꯦꯔꯤ ꯆꯠꯇꯣꯏꯅꯦ꯫ ꯑꯗꯣ ꯑꯗꯨꯒꯤ ꯕ꯭ꯂꯣꯒ ꯃꯆꯥ ꯑꯃ ꯁꯦꯝꯕ ꯌꯥꯔꯗꯤ ꯑꯗꯨꯁꯨ ꯁꯦꯝꯃꯛꯀꯦ ꯃꯌꯥꯝ꯫ ꯑꯗꯣ ꯉꯁꯤꯒꯤ ꯑꯣꯏꯅꯗꯤ ꯒꯨꯗ ꯅꯥꯏꯠ꯫